الله أكبر، الله أكبر. الله. الحمد لله. الحمد لله رب العالمين، والعاقبة للمتقين، والصلاة والسلام على رسوله محمد وآله وأصحابه أجمعين. أما بعد، فأعوذ بالله من الشيطان الرجيم. بسم الله الرحمن الرحيم. يا أيها الذين آمنوا كتب عليكم الصيام كما كتب على الذين من قبلكم لعلكم تتقون. وقال رسول الله صلى الله عليه وسلم: إذا دخل رمضان فتحت أبواب الجنة وغلقت أبواب الجهنم وسلسلت الشياطين، أو كما قال عليه الصلاة والسلام. ꯔꯝꯖꯥꯟ ꯊꯥ ꯅꯛꯁꯤꯜꯂꯛꯂꯦ, ꯔꯝꯖꯥꯟ ꯊꯥ ꯂꯥꯛꯂꯒꯅꯤ꯫ ꯑꯜꯂꯥꯍ ꯔꯕꯨꯜ ꯏꯖꯠꯀꯤ ꯃꯤꯅꯨꯡꯁꯤꯗꯒꯤ ꯑꯩꯈꯣꯏ ꯄꯨꯝꯅꯃꯛ ꯑꯃꯨꯛꯀ ꯔꯝꯖꯥꯟ ꯅꯛꯁꯤꯟꯅꯔꯛꯑꯦ, ꯍꯥꯏꯕꯗꯤ ꯔꯝꯖꯥꯟ ꯐꯥꯎꯕ, ꯔꯝꯖꯥꯟꯒꯤ ꯑꯩꯈꯣꯏꯒ ꯅꯛꯁꯤꯟꯅꯔꯛꯑꯦ꯫ ꯑꯜꯂꯥꯍ ꯔꯕꯨꯜ ꯏꯖꯠꯅ ꯑꯩꯈꯣꯏ ꯄꯨꯝꯅꯃꯛꯄꯨ ꯔꯝꯖꯥꯟ ꯊꯥ ꯃꯨꯕꯥꯔꯛꯄꯨ ꯐꯪꯍꯟꯕꯤꯕ ꯉꯝꯍꯟꯕꯤꯁꯅꯨ꯫ ꯑꯃꯗꯤ ꯃꯥꯒꯤ ꯀꯥꯟꯅꯕ ꯐꯖꯤꯂꯠ ꯂꯥꯛꯂꯤꯕ ꯃꯌꯥꯝꯁꯤꯡ ꯑꯗꯨ ꯑꯩꯈꯣꯏ ꯄꯨꯟꯅ ꯐꯪꯍꯟꯕꯤꯁꯅꯨ꯫ ꯃꯨꯁꯜꯃꯥꯟ ꯚꯥꯏꯁꯤꯡ, ꯍꯥꯏꯔꯤꯕ ꯔꯝꯖꯥꯅꯨꯜ ꯃꯨꯕꯥꯔꯛꯀꯤ ꯊꯥ ꯑꯁꯤ ꯀꯌꯥꯒꯤ ꯌꯥꯝꯅ ꯃꯇꯤꯛ ꯃꯒꯨꯟ ꯂꯩꯕ ꯊꯥꯅꯣ ꯍꯥꯏꯔꯤꯕ ꯊꯥ ꯑꯁꯤ ꯑꯜꯂꯥꯍ ꯇꯕꯥꯔꯛ ꯋ ꯇꯥꯂꯥꯒꯤ ꯃꯥꯏꯀꯩꯗꯒꯤ ꯈꯩꯔꯒꯤ, ꯕꯔꯀꯠꯀꯤ ꯅꯥꯖꯤꯜ ꯇꯧꯕꯤꯕ ꯊꯥꯅꯤ꯫ ꯍꯥꯏꯔꯤꯕ ꯊꯥ ꯑꯁꯤ ꯑꯜꯂꯥꯍ ꯔꯕꯨꯜ ꯏꯖꯠꯀꯤ ꯔꯍꯃꯠꯀꯤ ꯅꯣꯡ ꯆꯨꯕ ꯍꯥꯏꯔꯤꯕ ꯊꯥ ꯑꯁꯤꯗꯅꯤ ꯖꯍꯟꯅꯝꯒꯤꯗ ꯇꯥꯔꯒꯗꯧꯔꯤꯕ ꯃꯤ ꯃꯌꯥꯝ ꯑꯃꯕꯨ ꯖꯍꯟꯅꯝꯗꯒꯤ ꯑꯖꯥꯗ ꯇꯧꯕꯤꯔꯒ ꯖꯟꯅꯠꯇ ꯊꯥꯕꯤꯒꯗꯧꯔꯤꯕ꯫ ꯍꯥꯏꯔꯤꯕ ꯊꯥ ꯑꯁꯤꯗꯅꯤ ꯑꯜꯂꯥꯍ ꯔꯕꯨꯜ ꯏꯖꯠꯅ ꯖꯍꯟꯅꯝꯒꯤ ꯊꯣꯡꯕꯨꯅ ꯊꯤꯡꯖꯤꯟꯕꯤꯔꯒ ꯖꯟꯅꯠꯀꯤ ꯊꯣꯡꯕꯨꯅ ꯍꯥꯡꯗꯣꯛꯄꯤꯒꯗꯧꯔꯤꯕ꯫ ꯑꯜꯂꯥꯍꯒꯤ ꯅꯕꯤ ꯁꯜꯂꯜꯂꯥꯍꯨ ꯑꯂꯩꯍꯤ ꯋꯁꯜꯂꯝꯒꯤ ꯏꯔꯁꯥꯗꯅꯤ, "إذا دخل رمضان فتحت أبواب الجنة وغلقت أبواب جهنم وسلسلت الشياطين." ꯔꯝꯖꯥꯟ ꯊꯥ ꯍꯦꯛ ꯂꯥꯛꯄꯒ, ꯔꯝꯖꯥꯟ ꯊꯥ ꯑꯁꯤꯅ ꯍꯦꯛ ꯂꯥꯛꯄꯒ ꯖꯟꯅꯠꯀꯤ ꯊꯣꯡꯁꯤꯡ ꯑꯗꯨ ꯍꯥꯡꯗꯣꯛꯄꯤ ꯑꯃꯗꯤ ꯖꯍꯟꯅꯝꯒꯤ ꯊꯣꯡꯁꯤꯡꯅ ꯊꯤꯡꯖꯤꯟꯕꯤ꯫ ꯂꯣꯏꯅꯅ ꯁꯔꯀꯁ ꯁꯌꯥꯇꯤꯟꯁꯤꯡꯕꯨ ꯄꯨꯟꯁꯤꯜꯂꯒ ꯊꯝꯃꯤ ꯍꯥꯏꯕ꯫ ꯍꯥꯏꯔꯤꯕ ꯍꯗꯤꯁ ꯑꯁꯤ ꯁꯍꯤ ꯃꯨꯁꯂꯤꯝ ꯑꯃꯁꯨꯡ ꯕꯨꯈꯥꯔꯤ ꯑꯅꯤꯃꯛꯇ ꯂꯥꯛꯄ ꯍꯗꯤꯁꯅꯤ꯫ ꯔꯤꯋꯥꯌꯠ ꯑꯃꯗꯅ ꯑꯁꯨꯝꯅ ꯂꯥꯛꯏ, "فتحت أبواب الرحمة", ꯍꯥꯏꯕꯗꯤ ꯔꯍꯃꯠꯀꯤ ꯊꯣꯡ ꯍꯥꯡꯗꯣꯛꯄꯤ ꯍꯥꯏꯕ꯫ ꯍꯥꯏꯔꯤꯕ ꯊꯥ ꯑꯁꯤꯅꯤ, ꯊꯥ ꯑꯁꯤꯒꯤ ꯃꯅꯨꯡꯗ ꯑꯍꯤꯡ ꯑꯃ ꯂꯥꯛꯏ꯫ ꯍꯥꯏꯔꯤꯕ ꯑꯍꯤꯡ ꯑꯗꯨꯒꯤ ꯏꯕꯥꯗꯠ ꯑꯁꯦ ꯊꯥ 1000ꯗꯒꯤꯁꯨ ꯍꯦꯟꯅ ꯁꯋꯥꯕ ꯆꯥꯎꯏ꯫ ꯃꯗꯨꯕꯨꯅꯤ ꯑꯩꯈꯣꯏꯅ ꯂꯩꯂꯇꯨꯜ ޤꯗꯔ, ꯂꯩꯂꯇꯨꯜ ޤꯗꯔ ꯍꯥꯏꯔꯤꯕ꯫ ꯍꯥꯏꯔꯤꯕ ꯊꯥ ꯑꯁꯤ, ꯃꯦꯔꯦ ꯃꯣꯍꯇꯔꯝ ꯕꯨꯖꯨꯔꯒ ꯑꯣꯔ ꯗꯣꯁꯇꯣ, ꯑꯜꯂꯥꯍ ꯔꯕꯨꯜ ꯏꯖꯠꯀꯤ ꯃꯥꯏꯀꯩꯗꯒꯤ ꯔꯍꯃꯠ ꯀꯔꯝꯅ ꯊꯜꯂꯕ, ꯃꯤꯅꯨꯡꯁꯤꯅ ꯌꯣꯝꯂꯕ ꯑꯜꯂꯥꯍ ꯔꯕꯨꯜ ꯏꯖꯠꯀꯤ ꯃꯥꯏꯀꯩꯗꯒꯤ ꯑꯩꯈꯣꯏꯗ ꯄꯤꯕꯤꯔꯛꯄ ꯊꯥ ꯑꯃꯅꯤ꯫ ꯍꯥꯏꯔꯤꯕ ꯊꯥ ꯑꯁꯤꯗ ꯁꯩꯇꯥꯟꯁꯤꯡ ꯄꯨꯟꯁꯤꯟꯕꯤ, ꯖꯟꯅꯠꯀꯤ ꯗꯔꯋꯥꯖꯥ ꯍꯥꯡꯗꯣꯛꯄꯤ, ꯖꯍꯟꯅꯝꯒꯤ ꯗꯔꯋꯥꯖꯥ ꯊꯤꯡꯖꯤꯟꯕꯤ, ꯑꯃꯗꯤ ꯑꯍꯤꯡ ꯑꯁꯤꯗ ꯑꯍꯤꯡ ꯆꯨꯞꯄ ꯑꯍꯤꯡ ꯈꯨꯗꯤꯡꯒꯤ ꯂꯥꯎꯏ, "ꯍꯣ, ꯀꯅꯥꯅꯣ ꯑꯩꯉꯣꯟꯗꯒꯤ ꯃꯒꯐꯤꯔꯠ ꯇꯧꯒꯗꯕ? ꯃꯒꯐꯤꯔꯠ ꯇꯧꯍꯧꯔꯨ ꯂꯥꯎ, ꯆꯪꯁꯤꯜꯂꯛꯎ ꯑꯜꯂꯥꯍꯒꯤ ꯔꯍꯃꯠꯇ꯫ ꯍꯣ, ꯀꯅꯥꯅꯣ ꯑꯩꯉꯣꯟꯗ ꯀꯣꯛꯄꯤꯌꯨ ꯍꯥꯏꯖꯒꯗꯕ? ꯖꯟꯅꯠꯄꯨ ꯄꯥꯝꯕ ꯀꯅꯥꯅꯣ? ꯖꯟꯅꯠ ꯄꯤꯔꯒꯦ꯫" ꯃꯁꯤꯅꯆꯤꯡꯕ ꯔꯤꯋꯥꯌꯠꯁꯤꯡꯗ ꯅꯈꯣꯏꯅ ꯑꯇꯣꯞꯄꯗꯒꯤꯁꯨ ꯃꯌꯥꯝ ꯑꯃ ꯇꯥꯔꯝꯂꯒꯅꯤ ꯀꯦ ꯑꯜꯂꯥꯍ ꯔꯕꯨꯜ ꯏꯖꯠꯅ ꯍꯥꯏꯔꯤꯕ ꯑꯍꯤꯡ ꯑꯁꯤꯗ, ꯔꯝꯖꯥꯟ ꯊꯥ ꯑꯁꯤꯗ ꯔꯍꯃꯠ ꯕꯔꯀꯠ ꯌꯥꯝꯅ ꯊꯝꯕꯤ ꯍꯥꯏꯕꯁꯤ ꯑꯩꯈꯣꯏ ꯅꯈꯣꯏꯅ ꯈꯪꯂꯕ ꯉꯥꯛꯇꯅꯤ꯫ ꯃꯁꯤꯗ ꯑꯩꯈꯣꯏ ꯌꯦꯡꯒꯗꯕꯁꯤ, ꯃꯦꯔꯦ ꯃꯣꯍꯇꯔꯝ ꯕꯨꯖꯨꯔꯒ ꯑꯣꯔ ꯗꯣꯁꯇꯣ, ꯃꯁꯤꯗ ꯀꯥꯟꯅꯕ ꯂꯥꯛꯂꯤꯕ ꯃꯌꯥꯝꯁꯤꯡ ꯑꯁꯦ ꯀꯔꯝꯕ ꯃꯤꯑꯣꯏꯅ ꯐꯪꯒꯗꯧꯔꯤꯕꯅꯣ? ꯖꯥꯍꯤꯔ ꯁꯤ ꯕꯥꯠꯅꯤ, ꯀꯔꯤꯒꯨꯝꯕ ꯐꯪꯁꯟ ꯑꯃ ꯇꯧꯔꯦ, ꯃꯗꯨꯗ ꯄ꯭ꯔꯥꯏꯖ ꯑꯃ ꯗꯤꯁꯇ꯭ꯔꯤꯕ꯭ꯌꯨꯁꯟ ꯇꯧꯒꯅꯦꯅ ꯍꯥꯏꯔꯦ, ꯃꯗꯨ ꯑꯣꯏꯕ ꯇꯥꯔꯒꯗꯤ ꯃꯥꯒꯤ ꯃꯥꯒꯤ ꯀꯦꯇꯥꯒꯣꯔꯤꯗ ꯂꯩꯔꯤꯕ ꯃꯤꯑꯣꯏꯁꯤꯡ ꯑꯗꯨꯅꯦꯕ ꯄꯤꯒꯗꯧꯔꯤꯁꯤ꯫ ꯁꯝꯅ ꯍꯥꯏꯔꯕꯗ, ꯑꯦꯛꯖꯥꯝ ꯑꯃ ꯇꯧꯏ, ꯑꯦꯛꯖꯥꯝ ꯑꯗꯨꯒꯤ ꯃꯥꯏ ꯄꯥꯛꯄ ꯃꯤꯑꯣꯏꯁꯤꯡꯗ ꯄ꯭ꯔꯥꯏꯖ ꯄꯤꯒꯅꯤ ꯍꯥꯏꯕ ꯇꯥꯔꯒꯗꯤ, ꯑꯦꯛꯖꯥꯝ ꯑꯗꯨꯗ ꯄ꯭ꯔꯖꯦꯟ ꯑꯣꯏꯈꯤꯕ, ꯑꯦꯛꯖꯥꯝ ꯊꯥꯈꯤꯕ ꯃꯤꯑꯣꯏꯁꯤꯡ ꯑꯗꯨ ꯑꯗꯨꯗꯅꯦꯕ ꯐꯪꯒꯗꯧꯔꯤꯁꯤ꯫ ꯃꯗꯨꯒꯨꯝꯅ ꯑꯜꯂꯥꯍ ꯔꯕꯨꯜ ꯏꯖꯠꯅ ꯔꯝꯖꯥꯅꯨꯜ ꯃꯨꯕꯥꯔꯛꯀꯤ ꯊꯥ ꯑꯁꯤꯒꯤ ꯃꯇꯤꯛ ꯃꯒꯨꯟ ꯊꯝꯂꯤꯕ ꯃꯌꯥꯝꯁꯤꯡ ꯑꯁꯦ ꯐꯪꯒꯗꯧꯔꯤꯕꯁꯤ ꯀꯅꯥꯅꯅꯣ? ꯔꯝꯖꯥꯟꯒꯤ ꯃꯇꯤꯛ ꯃꯒꯨꯟꯁꯤꯡ ꯉꯥꯛꯅ ꯆꯠꯂꯤꯕ ꯃꯤꯑꯣꯏꯁꯤꯡꯗꯨꯕꯨꯅꯦ꯫ ꯔꯝꯖꯥꯟ ꯊꯥ ꯂꯥꯛꯑꯦꯅ ꯑꯩꯒꯤ ꯍꯥꯟꯅꯒꯤ ꯄꯨꯟꯁꯤ ꯑꯑꯣꯟꯕ ꯊꯝꯗꯕ, ꯆꯥꯒꯅꯤ ꯆꯥꯔꯣꯏ ꯈꯪꯗꯕ, ꯔꯣꯖꯥ ꯍꯦꯟꯒꯅꯤ ꯍꯦꯜꯂꯣꯏꯒꯤ ꯈꯌꯥꯜ ꯂꯩꯇꯕ, ꯆꯤꯔꯣꯟ ꯆꯤꯈꯥ, ꯍꯨꯔꯥꯟ ꯆꯤꯟꯊꯤ, ꯂꯨꯠ ꯄꯥꯠ, ꯑꯣꯏꯗꯕ ꯅꯝꯊꯥꯛ ꯇꯧꯕ, ꯃꯁꯤꯒꯤ ꯃꯌꯥꯝꯁꯤꯡ ꯑꯁꯤ ꯇꯧꯕ ꯇꯥꯔꯒꯗꯤ ꯔꯝꯖꯥꯟꯒꯤ ꯔꯍꯃꯠꯇꯒꯤ ꯃꯥ ꯃꯦꯍꯔꯨꯝ ꯑꯣꯏꯒꯅꯦꯕ꯫ ꯑꯗꯨꯅ ꯃꯦꯔꯦ ꯃꯣꯍꯇꯔꯝ ꯕꯨꯖꯨꯔꯒ ꯑꯣꯔ ꯗꯣꯁꯇꯣ, ꯑꯩꯈꯣꯏ ꯈꯨꯗꯤꯡꯃꯛ ꯔꯝꯖꯥꯅꯨꯜ ꯃꯨꯕꯥꯔꯛꯀꯤ ꯀꯔꯤ ꯇꯧꯕ ꯇꯥꯏ? ꯇꯌꯥꯔꯤ ꯇꯧꯕ ꯇꯥꯏ꯫ ꯔꯝꯖꯥꯅꯨꯜ ꯃꯨꯕꯥꯔꯛꯀꯤ ꯇꯌꯥꯔꯤ ꯇꯧꯕ ꯃꯇꯝꯗ ꯑꯩꯈꯣꯏ ꯀꯔꯤ ꯀꯔꯤ ꯑꯃꯜ ꯏꯈꯇꯤꯌꯥꯔ ꯇꯧꯒꯅꯤ? ꯃꯁꯤꯒꯤ ꯃꯇꯥꯡꯗ ꯃꯦꯔꯦ ꯃꯣꯍꯇꯔꯝ ꯕꯨꯖꯨꯔꯒ ꯑꯣꯔ ꯗꯣꯁꯇꯣ, ꯍꯥꯏꯔꯤꯕ ꯔꯝꯖꯥꯟ ꯑꯁꯤ ꯀꯔꯤꯅꯣ? ꯔꯣꯖꯥꯒꯤ ꯊꯥꯅꯤ, ꯀꯨꯔꯥꯟꯒꯤ ꯇꯤꯂꯥꯋꯠ ꯇꯧꯒꯗꯕ ꯊꯥꯅꯤ, ꯔꯍꯃꯠꯀꯤ ꯊꯥꯅꯤ, ꯑꯃꯁꯨꯡ ꯈꯩꯔꯒꯤ ꯐꯠꯇꯕꯗꯒꯤ ꯍꯤꯡꯂꯒ ꯑꯐꯕꯒꯤ ꯃꯥꯏꯀꯩꯗ ꯆꯪꯁꯤꯜꯂꯉꯥꯏꯒꯤ ꯊꯥꯅꯤ꯫ ꯍꯥꯏꯔꯤꯕ ꯊꯥ ꯑꯁꯤ ꯇꯣꯕꯥ ꯇꯧꯔꯉꯥꯏꯒꯤ ꯊꯥꯅꯤ꯫ ꯍꯥꯏꯔꯤꯕ ꯊꯥ ꯑꯁꯤ ꯁꯗꯀꯥ ꯑꯃꯁꯨꯡ ꯖꯨꯗ, ꯍꯥꯏꯕꯗꯤ ꯄꯤꯊꯣꯛꯄ, ꯀꯠꯊꯣꯛꯄ, ꯃꯗꯨꯒꯤ ꯊꯥꯅꯤ꯫ ꯍꯥꯏꯔꯤꯕ ꯊꯥ ꯑꯁꯤ ꯑꯜꯂꯥꯍꯒꯤ ꯂꯝꯕꯦꯟꯗ ꯑꯩꯒꯤ ꯂꯩꯖꯕ ꯀꯠꯊꯣꯛꯅꯉꯥꯏꯒꯤ ꯊꯥꯅꯤ꯫ ꯍꯥꯏꯔꯤꯕ ꯊꯥ ꯑꯁꯤ ꯑꯋꯥꯕ ꯈꯥꯡꯕꯒꯤ ꯊꯥꯅꯤ꯫ ꯍꯥꯏꯔꯤꯕ ꯊꯥ ꯑꯁꯤ ꯌꯥꯝꯅ ꯏꯁꯥꯅ ꯏꯁꯥꯕꯨ, ꯅꯐꯁꯕꯨ ꯀꯥꯕꯨꯗ ꯊꯝꯅꯉꯥꯏꯒꯤ ꯊꯥꯅꯤ꯫ ꯍꯥꯏꯕꯗꯤ ꯔꯣꯖꯥ ꯊꯥ ꯑꯁꯤꯒꯤ ꯃꯅꯨꯡꯗ ꯑꯩꯒꯤ ꯏꯊꯧ ꯑꯣꯏꯒꯗꯕꯁꯦ ꯔꯣꯖꯥ ꯍꯦꯟꯕ, ꯅꯝꯕꯔ 1, ꯔꯣꯖꯥ ꯍꯦꯟꯕ꯫ ꯃꯁꯤꯗ ꯑꯩꯈꯣꯏꯒꯤ ꯃꯨꯁꯜꯃꯥꯟ ꯈꯔ ꯑꯃ ꯀꯣꯇꯥꯍꯤ ꯀꯔꯤꯅ ꯇꯧꯅꯩ, ꯀꯦ ꯁꯦꯍꯔꯤ ꯆꯥꯍꯧꯗ꯭ꯔꯗꯤ ꯑꯩ ꯔꯣꯖꯥ ꯑꯣꯏꯕ ꯌꯥꯗꯦ ꯍꯥꯏꯕ꯫ ꯃꯦꯔꯦ ꯃꯣꯍꯇꯔꯝ, ꯁꯦꯍꯔꯤ ꯆꯥꯕ ꯁꯨꯟꯅꯠꯅꯤ, ꯆꯥꯒꯗꯕꯅꯤ꯫ ꯀꯔꯤꯒꯨꯝꯕ ꯇꯨꯝꯈꯤꯗꯅ, ꯈꯨꯗꯣꯡ ꯆꯥꯗꯗꯅ ꯆꯥꯍꯧꯗ꯭ꯔꯦ, ꯅꯍꯥꯛꯉꯣꯟꯗ ꯔꯣꯖꯥ ꯐꯔꯖ ꯑꯣꯏꯗꯕꯗꯤ ꯑꯣꯏꯔꯣꯏ, ꯔꯣꯖꯥꯗꯤ ꯑꯗꯨꯝ ꯅꯍꯥꯛ ꯐꯔꯖ ꯑꯣꯏꯅ ꯍꯦꯟꯒꯅꯦꯕ꯫ ꯅꯍꯥꯛ ꯆꯥꯍꯧꯕ ꯆꯥꯍꯧꯗꯕꯒ ꯃꯔꯤ ꯂꯩꯅꯗꯦ꯫ ꯔꯣꯖꯥ ꯍꯦꯟꯕ ꯇꯉꯥꯏ ꯐꯗꯦ꯫ ꯑꯗꯨꯒ ꯅꯨꯄꯤꯁꯤꯡ ꯍꯩꯖ ꯂꯥꯛꯄ ꯃꯇꯝꯗ, ꯑꯌꯨꯛꯀꯤ ꯄꯨꯡ 11ꯗ ꯍꯩꯖ ꯂꯥꯛꯑꯦ, ꯃꯗꯨꯗꯒꯤ ꯃꯍꯥꯛ ꯔꯣꯖꯥ ꯀꯥꯏꯔꯦ꯫ ꯇꯧꯕꯇꯕꯨ ꯐꯣꯡꯅ ꯃꯥꯁꯨ ꯆꯥꯕꯒꯤ ꯑꯌꯥꯕ ꯄꯤꯗꯦꯕ꯫ ꯔꯣꯖꯥꯒꯤ ꯍꯥꯂꯠꯇ ꯂꯩꯒꯗꯕ, ꯍꯥꯏꯕꯗꯤ ꯆꯥꯎ ꯊꯛꯎ ꯑꯗꯨꯕꯨ ꯃꯤꯃꯥꯡꯗ ꯆꯥꯗꯕꯤꯗ, ꯔꯣꯖꯥꯒꯤ ꯍꯥꯂꯠꯇ ꯃꯤꯃꯥꯡꯗ ꯎꯠꯂꯒ꯫ ꯑꯗꯨ 5ꯅꯤ, 7ꯅꯤ, 3ꯅꯤ, 10ꯅꯤ ꯍꯥꯏꯔꯤꯕ ꯃꯇꯝ ꯑꯗꯨ ꯐꯥꯎꯕ ꯃꯥ ꯔꯣꯖꯥ ꯍꯦꯜꯂꯔꯣꯏ꯫ ꯑꯗꯨꯒ ꯂꯣꯏꯔꯕ ꯃꯇꯨꯡꯗ, ꯔꯣꯖꯥ ꯂꯣꯏꯈ꯭ꯔꯕ ꯃꯇꯨꯡꯗ ꯑꯃꯨꯛꯀ ꯃꯥ ꯔꯣꯖꯥꯒꯤ ꯀꯖꯥ ꯇꯧꯒꯅꯦꯕ꯫ ꯃꯁꯤ ꯀꯖꯥ ꯇꯧꯕ ꯐꯔꯖꯅꯤ, ꯃꯦꯔꯦ ꯃꯣꯍꯇꯔꯝ ꯕꯨꯖꯨꯔꯒꯣ ꯑꯣꯔ ꯗꯣꯁꯇꯣ꯫ ꯀꯦ ꯃꯤꯑꯣꯏ ꯈꯔ, ꯃꯤꯑꯣꯏ ꯈꯔꯇ ꯅꯠꯇꯦꯗ, ꯄꯨꯟꯅꯒꯤ ꯄꯨꯟꯅ ꯁꯤꯗ ꯃꯨꯕꯇꯂꯥ ꯑꯣꯏꯔꯤ, ꯃꯤꯑꯣꯏ ꯈꯔꯈꯛ ꯊꯥꯗꯣꯛꯂꯒ, ꯀꯦ ꯃꯁꯤꯒꯤ ꯀꯖꯥ ꯑꯁꯤꯕꯨ ꯋꯥꯈꯜ ꯇꯧꯅꯗꯦ꯫ ꯌꯥꯝꯅ ꯑꯔꯥꯟꯕꯅꯤ, ꯀꯖꯥ ꯑꯁꯤꯒꯤ ꯋꯥꯈꯜ ꯇꯧꯒꯗꯕꯅꯤ꯫ ꯍꯥꯏꯔꯤꯕ ꯊꯥ ꯑꯁꯤ ꯀꯔꯤꯒꯤ ꯊꯥꯅꯣ? ꯑꯍꯥꯟꯕꯗ ꯑꯩꯅ ꯍꯥꯏꯈ꯭ꯔꯤꯕꯁꯦ ꯔꯣꯖꯥꯒꯤ ꯊꯥ, ꯔꯣꯖꯥ ꯍꯦꯟꯕꯒꯤ ꯊꯥꯅꯤ꯫ ꯑꯅꯤꯁꯨꯕꯅ, ꯍꯥꯏꯔꯤꯕ ꯊꯥ ꯑꯁꯤ ꯀꯨꯔꯥꯟ ꯇꯤꯂꯥꯋꯠ ꯇꯧꯕꯒꯤ ꯊꯥꯅꯤ꯫ ꯍꯥꯏꯔꯤꯕ ꯊꯥ ꯑꯁꯤ ꯀꯔꯤꯅꯣ, ꯃꯦꯔꯦ ꯃꯣꯍꯇꯔꯝ? ꯀꯨꯔꯥꯟꯒꯤ ꯇꯤꯂꯥꯋꯠ ꯇꯧꯕꯒꯤ ꯊꯥꯅꯤ꯫ ꯀꯨꯔꯥꯟꯒꯤ ꯇꯤꯂꯥꯋꯠ ꯂꯥꯖꯤꯝ ꯑꯣꯏꯅ ꯇꯧꯕꯤꯌꯨ꯫ ꯀꯨꯔꯥꯟ ꯇꯝꯗꯕ ꯌꯥꯗꯕ ꯂꯥꯏꯔꯤꯛ ꯑꯃꯅꯤ, ꯍꯩꯇꯕ ꯌꯥꯗꯕ ꯃꯍꯩ ꯑꯃꯅꯤ꯫ ꯀꯨꯔꯥꯟꯒꯤ ꯇꯤꯂꯥꯋꯠ ꯇꯧꯕꯅ ꯊꯃꯣꯏꯕꯨ ꯃꯉꯥꯜ ꯍꯥꯞꯄꯤ ꯑꯃꯁꯨꯡ ꯃꯥꯏꯊꯣꯡꯗ ꯅꯨꯔ ꯂꯥꯛꯏ, ꯂꯣꯏꯅꯅ ꯑꯜꯂꯥꯍꯒ ꯑꯩꯒ ꯅꯛꯁꯤꯟꯅꯅꯕ ꯖꯔꯤꯌꯥ ꯑꯣꯏ꯫ ꯃꯔꯝ ꯀꯔꯤꯒꯤꯅꯣ, ꯃꯦꯔꯦ ꯃꯣꯍꯇꯔꯝ ꯕꯨꯖꯨꯔꯒꯣ ꯑꯣꯔ ꯗꯣꯁꯇꯣ? ꯍꯥꯏꯔꯤꯕ ꯀꯂꯥꯝ ꯑꯁꯤ ꯏꯟꯁꯥꯟ ꯀꯅꯥꯒꯤꯁꯨ ꯅꯠꯇꯦ, ꯑꯜꯂꯥꯍ ꯔꯕꯨꯜ ꯏꯖꯠꯀꯤ ꯀꯂꯥꯝꯅꯤ꯫ ꯑꯜꯂꯥꯍꯒꯤ ꯀꯂꯥꯝꯕꯨ ꯇꯠꯇꯅ ꯁꯣꯜꯂꯤꯕ ꯃꯤ ꯑꯗꯨ ꯑꯜꯂꯥꯍꯒꯤ ꯃꯥꯔꯤꯐꯠ ꯃꯉꯣꯟꯗ ꯂꯥꯛꯀꯅꯤ, ꯑꯜꯂꯥꯍꯒꯤ ꯈꯁꯤꯌꯠ ꯃꯉꯣꯟꯗ ꯆꯪꯁꯤꯜꯂꯛꯀꯅꯤ꯫ ꯑꯗꯨꯅ ꯀꯨꯔꯥꯟꯒꯤ ꯀꯩꯗꯧꯕ? ꯇꯤꯂꯥꯋꯠ ꯇꯧꯕ ꯇꯉꯥꯏ ꯐꯗꯦ꯫ ꯍꯥꯏꯔꯤꯕ ꯊꯥ ꯑꯁꯤ ꯔꯍꯃꯠꯀꯤ, ꯑꯜꯂꯥꯍꯅ ꯃꯤꯅꯨꯡꯁꯤ ꯌꯦꯡꯕꯤꯕꯒꯤ, ꯑꯜꯂꯥꯍꯅ ꯆꯥꯟꯕꯤꯕꯒꯤ ꯊꯥꯅꯦ꯫ ꯑꯜꯂꯥꯍꯅ ꯆꯥꯟꯕꯤꯕ ꯍꯥꯏꯔꯒ ꯑꯩꯈꯣꯏꯅ ꯈꯟꯅꯕꯤ, ꯈꯪꯉꯦ, ꯈꯟꯅꯩ ꯀꯔꯤꯅ, ꯀꯦ ꯑꯜꯂꯥꯍꯅ ꯌꯥꯕꯤꯔꯅꯤ, ꯑꯜꯂꯥꯍꯅ ꯑꯩꯒꯤ ꯒꯨꯅꯥ ꯀꯣꯛꯄꯤꯔꯅꯤ ꯔꯣꯖꯥꯕꯨ ꯍꯦꯜꯂꯕꯗꯤ꯫ ꯅꯠꯇꯦ ꯃꯦꯔꯦ ꯃꯣꯍꯇꯔꯝ, ꯔꯣꯖꯥꯗꯨꯅ ꯇꯥꯜꯂꯤꯕ ꯇꯀꯥꯖꯥꯗꯨ ꯄꯨꯔꯥ ꯇꯧꯔꯕ ꯃꯇꯨꯡꯗꯅꯦꯕ ꯑꯜꯂꯥꯍꯅ ꯄꯤꯒꯅꯤ ꯍꯥꯏꯕ ꯑꯩꯈꯣꯏꯗ ꯐꯪꯒꯗꯧꯔꯤꯕꯁꯤ꯫ ꯑꯜꯂꯥꯍꯒꯤ ꯃꯤꯅꯨꯡꯁꯤ ꯃꯤꯠꯌꯦꯡꯒꯤ, ꯑꯜꯂꯥꯍꯅ ꯅꯨꯡꯁꯤꯕꯤꯅꯕ, ꯑꯜꯂꯥꯍꯒ ꯑꯩꯒ ꯌꯥꯅꯍꯧꯅꯕ ꯊꯥ ꯑꯃꯅꯦ꯫ ꯍꯥꯏꯔꯤꯕ ꯊꯥ ꯑꯁꯤ ꯈꯩꯔꯒꯤ, ꯕꯔꯀꯠꯀꯤ ꯊꯥꯅꯤ꯫ ꯍꯥꯏꯔꯤꯕ ꯊꯥ ꯑꯁꯤꯗ ꯇꯣꯕꯥꯒꯤ ꯊꯥꯅꯤ꯫ ꯑꯩꯒꯤ ꯍꯧꯈꯤꯕ ꯒꯨꯅꯥꯁꯤꯡꯒꯤ ꯇꯣꯕꯥ ꯏꯁꯇꯤꯒꯐꯥꯔ ꯇꯧꯅꯅꯕ ꯊꯥꯅꯤ꯫ ꯃꯦꯔꯦ ꯃꯣꯍꯇꯔꯝ ꯕꯨꯖꯨꯔꯒꯣ ꯑꯣꯔ ꯗꯣꯁꯇꯣ, ꯇꯣꯕꯥꯒꯤ ꯏꯁꯇꯤꯒꯐꯥꯔ ꯇꯧꯁꯤ꯫ ꯑꯩꯈꯣꯏꯗꯤ ꯂꯥꯏꯔꯗꯅ ꯑꯜꯂꯥꯍꯒꯤ ꯅꯕꯤ ꯁꯜꯂꯜꯂꯥꯍꯨ ꯑꯂꯩꯍꯤ ꯋꯁꯜꯂꯝ, ꯃꯍꯥꯛꯉꯣꯟꯗ ꯑꯜꯂꯥꯍꯒꯤ ꯅꯕꯤꯗ ꯑꯜꯂꯥꯍ ꯔꯕꯨꯜ ꯏꯖꯠꯅ ꯀꯔꯤꯅ ꯍꯥꯏꯗꯣꯛꯈꯤꯔꯦ ꯍꯥꯏꯕ ꯃꯇꯝꯗ, ꯅꯪꯒꯤ ꯍꯧꯈꯤꯕ ꯒꯨꯅꯥ, ꯅꯪꯒꯤ ꯂꯥꯛꯀꯗꯧꯔꯤꯕ ꯒꯨꯅꯥ ꯄꯨꯝꯅꯃꯛꯀꯤ ꯄꯨꯝꯅꯃꯛ ꯃꯥꯐꯅꯤ꯫ ꯅꯪꯗꯤ ꯃꯥꯁꯨꯝꯅꯤ꯫ ꯅꯪ ꯒꯨꯅꯥ ꯂꯩꯇꯦ ꯍꯥꯏ꯫ ꯇꯧꯕꯇꯕꯨ ꯑꯜꯂꯥꯍꯒꯤ ꯅꯕꯤ ꯁꯜꯂꯜꯂꯥꯍꯨ ꯑꯂꯩꯍꯤ ꯋꯁꯜꯂꯝ ꯔꯤꯋꯥꯌꯠꯁꯤꯡꯗ ꯂꯥꯛꯏ, ꯅꯣꯡꯃꯗ 70ꯔꯛꯇꯒꯤ ꯍꯦꯟꯅ ꯇꯣꯕꯥ ꯏꯁꯇꯤꯒꯐꯥꯔ ꯇꯧꯏ꯫ ꯑꯗꯣ ꯑꯩꯈꯣꯏꯒꯤꯗꯤ ꯀꯅꯥꯒꯨꯝꯕ ꯑꯃ ꯐꯥꯎꯕꯅ ꯑꯩꯈꯣꯏꯒꯤ ꯃꯇꯥꯡꯗ ꯁꯥꯔꯇꯤꯐꯤꯀꯦꯠ ꯄꯤꯕꯁꯨ ꯂꯩꯕ ꯅꯠꯇꯕ, ꯀꯦ ꯅꯪ ꯀꯣꯛꯂꯕꯅꯤ, ꯆꯥꯜꯂꯕꯅꯤ, ꯅꯍꯥꯛ ꯑꯁꯦ ꯖꯟꯅꯠꯇ ꯆꯠꯂꯒꯗꯕꯅꯤ ꯍꯥꯏꯕꯒꯤ ꯒꯦꯔꯦꯟꯇꯤꯁꯨ ꯂꯩꯕ ꯅꯠꯇ꯭ꯔꯤꯕ, ꯑꯩꯈꯣꯏꯅ ꯇꯧꯔꯤꯕ ꯏꯕꯥꯗꯠꯁꯤꯡꯁꯤ ꯑꯜꯂꯥꯍꯅ ꯂꯧꯔꯝꯒꯅꯤꯁꯨ ꯈꯪꯗꯕ, ꯂꯧꯔꯤꯌꯦꯁꯨ ꯈꯪꯗꯕ, ꯂꯧꯔꯣꯏꯌꯦꯁꯨ ꯈꯪꯗꯕ, ꯃꯗꯨꯒꯤ ꯃꯇꯨꯡꯗꯁꯨ ꯑꯩꯈꯣꯏꯅ ꯀꯔꯤꯅ ꯈꯟꯗꯣꯛꯇꯅ ꯂꯩꯔꯦ? ꯑꯩꯗꯤ ꯀꯣꯛꯂꯕꯅꯤ, ꯆꯥꯜꯂꯕꯅꯤ꯫ ꯃꯦꯔꯦ ꯃꯣꯍꯇꯔꯝ ꯕꯨꯖꯨꯔꯒꯣ ꯑꯣꯔ ꯗꯣꯁꯇꯣ, ꯇꯣꯕꯥꯒꯤ ꯋꯥꯈꯜ ꯑꯩꯈꯣꯏ ꯇꯧꯁꯤ꯫ ꯇꯣꯕꯥꯒꯤ ꯋꯥꯈꯜ ꯇꯧꯁꯤ꯫ ꯍꯗꯤꯁꯦ ꯄꯥꯛꯇ ꯂꯥꯛꯏ꯫ ꯀꯔꯤꯅ ꯍꯥꯏꯒꯦ ꯃꯇꯝꯗ, ꯇꯣꯕꯥꯒꯤ ꯀꯁꯔꯠ ꯇꯧ, ꯇꯣꯕꯥꯒꯤ ꯀꯁꯔꯠ ꯇꯧ꯫ ꯇꯧꯕꯥ ꯇꯧꯔꯤꯕ ꯃꯤꯑꯣꯏꯗꯣ التائب من الذنب كمن لا ذنب له꯫ ꯇꯧꯕꯥꯕꯨ ꯇꯧꯔꯤꯕ ꯃꯤꯑꯣꯏ ꯑꯗꯨꯗꯤ ꯒꯨꯅꯥꯍ ꯃꯥꯒꯤ ꯁꯨꯛꯂꯩ ꯂꯩꯇꯕꯒꯨꯝꯕꯅꯤꯅ꯫ ꯑꯗꯨꯅ ꯑꯩꯈꯣꯏ ꯇꯧꯕꯥꯒꯤ ꯇꯧꯒꯗꯕꯅꯤ꯫ ꯍꯥꯏꯔꯤꯕ ꯊꯥ ꯑꯁꯤꯗ ꯀꯔꯤ ꯇꯧꯒꯅꯦꯕ, ꯃꯦꯔꯦ ꯃꯣꯍꯇꯔꯝ? ꯇꯧꯕꯥꯒꯤ ꯊꯥꯅꯤ, ꯇꯧꯕꯥ ꯇꯧꯒꯗꯕꯅꯤ꯫ ꯑꯗꯨꯒ ꯍꯥꯏꯔꯤꯕ ꯊꯥ ꯑꯁꯤ ꯁꯗꯀꯥ ꯇꯧꯊꯣꯛꯄꯒꯤ, ꯑꯦꯍꯁꯥꯟ ꯇꯧꯕꯒꯤ, ꯃꯤꯉꯣꯟꯗ ꯃꯇꯦꯡ ꯇꯧꯕꯒꯤ ꯊꯥꯅꯤ꯫ ꯁꯗꯀꯥ ꯇꯧꯕ ꯑꯩ ꯑꯩꯒꯤ ꯂꯦꯚꯦꯜꯗ ꯁꯗꯀꯥ ꯇꯧꯒꯗꯕꯅꯤ꯫ ꯆꯠꯅꯕꯤ ꯑꯃ ꯂꯩ, ꯁꯗꯀꯥ ꯇꯧꯕ ꯃꯇꯝꯗ 10 ꯆꯞꯄꯤ ꯌꯥꯎꯗ꯭ꯔꯤ ꯐꯥꯎꯕ ꯁꯗꯀꯥ ꯄꯤꯗꯕ꯫ ꯆꯥꯅꯤ ꯄꯤꯅꯤꯕ ꯑꯃ ꯂꯥꯛꯄꯗ ꯂꯨꯄꯥ 50, 100 ꯄꯤꯈ꯭ꯔꯁꯨ ꯌꯥꯔꯤꯕ ꯃꯤ ꯑꯃꯅ, "ꯍꯖꯔꯠ, ꯄꯩꯁꯥ ꯑꯆꯣꯏꯕ ꯌꯥꯎꯗꯦ, ꯃꯇꯨꯡ ꯀꯣꯟꯅ ꯇꯧꯔꯒꯦꯅ"꯫ ꯃꯦꯔꯦ ꯃꯣꯍꯇꯔꯝ, ꯅꯠꯇꯦ꯫ ꯑꯩꯉꯣꯟꯗ ꯑꯜꯂꯥꯍꯅ ꯄꯤꯔꯛꯂꯤꯕ ꯅꯤꯌꯥꯃꯠꯁꯤꯡ ꯑꯗꯣ ꯑꯣꯏꯊꯣꯛꯑꯝꯕ ꯌꯥꯏ, ꯑꯜꯂꯥꯍ ꯔꯕꯨꯜ ꯏꯖꯠꯅ ꯑꯩꯒꯤ ꯆꯥꯡꯌꯦꯡꯒꯤꯗꯃꯛꯇ ꯄꯤꯔꯛꯄ, ꯀꯦ ꯑꯩꯅ ꯅꯉꯣꯟꯗ ꯄꯤꯔꯤꯕ ꯅꯤꯌꯥꯃꯠ ꯑꯁꯤꯅ, ꯗꯧꯂꯠ ꯑꯁꯤꯅ ꯅꯍꯥꯛꯅ ꯑꯩꯕꯨ ꯐꯪꯅꯕ ꯂꯝꯕꯦꯟ ꯖꯥꯠꯂꯛꯄ꯭ꯔꯥ ꯖꯥꯠꯂꯛꯇꯕ꯭ꯔꯥ ꯆꯦꯛ ꯇꯧꯔꯉꯥꯏꯒꯤ ꯄꯤꯔꯛꯑꯝꯕꯁꯨ ꯑꯣꯏꯔꯝꯕ ꯌꯥꯏ꯫ ꯑꯗꯨꯗꯤ ꯑꯩꯈꯣꯏ ꯀꯔꯤ ꯇꯧꯕ ꯇꯥꯏ? ꯑꯩ ꯑꯩꯒꯤ ꯂꯦꯚꯦꯜꯗꯨꯒꯤ ꯃꯇꯨꯡ ꯏꯟꯅ ꯁꯗꯀꯥ ꯇꯧꯒꯗꯕꯅꯦ꯫ ꯑꯩ ꯑꯩꯒꯤ ꯂꯦꯚꯦꯜꯗꯨꯒꯤ ꯃꯇꯨꯡ ꯏꯟꯅ ꯁꯗꯀꯥ ꯇꯧꯒꯗꯕꯅꯤ꯫ ꯁꯗꯀꯥꯗ ꯕꯔ ꯆꯔꯀꯔ ꯍꯤꯁꯥ ꯂꯧꯔꯉꯥꯏꯒꯤ ꯍꯣꯠꯅꯒꯗꯕꯅꯦꯕ꯫ ꯁꯍꯥꯕ ꯀꯤꯔꯥꯝ ꯔꯤꯖꯋꯥꯅꯨꯜꯂꯥꯍꯤ ꯇꯥꯂꯥ ꯑꯂꯩꯍꯤꯝ ꯑꯖꯃꯥꯏꯟꯒꯤ ꯋꯥꯔꯤꯁꯤꯡ ꯑꯩꯈꯣꯏ ꯇꯥꯕꯤꯌꯨ, ꯕꯥꯔ ꯕꯥꯔ ꯅꯩꯅꯕꯤꯌꯨ꯫ ꯀꯦ ꯑꯜꯂꯥꯍꯒꯤ ꯅꯕꯤ ꯁꯜꯂꯜꯂꯥꯍꯨ ꯑꯂꯩꯍꯤ ꯋꯁꯜꯂꯝꯒꯤ ꯋꯥꯍꯩ ꯑꯃꯗ ꯁꯍꯥꯕꯥꯁꯤꯡꯅ ꯀꯔꯤ ꯀꯔꯤ ꯀꯨꯔꯕꯥꯅꯤ ꯄꯤꯈꯤꯕꯅꯣꯅ꯫ ꯑꯗꯨꯅ ꯑꯩꯈꯣꯏ ꯁꯗꯀꯥꯒꯤ ꯈꯌꯥꯜ ꯇꯧꯒꯗꯕꯅꯤ꯫ ꯍꯥꯏꯔꯤꯕ ꯊꯥ ꯑꯁꯤ ꯑꯟꯅꯤꯐꯥꯀꯨ ꯐꯤ ꯁꯕꯤꯂꯤꯜꯂꯥꯍ, ꯑꯜꯂꯥꯍꯒꯤ ꯂꯝꯕꯦꯟꯗ ꯈꯔꯆ ꯇꯧꯅꯅꯕ, ꯑꯩꯒꯤ ꯂꯩꯖꯕ ꯇꯥꯀꯠ, ꯑꯩꯒꯤ ꯂꯩꯖꯕ ꯃꯥꯜ, ꯑꯩꯒꯤ ꯂꯩꯖꯕ ꯁꯝꯄꯇꯤ ꯑꯜꯂꯥꯍꯒꯤ ꯃꯥꯏꯀꯩꯗ ꯈꯔꯆ ꯇꯧꯅꯅꯕ ꯊꯥꯅꯤ꯫ ꯍꯥꯏꯔꯤꯕ ꯊꯥ ꯑꯁꯤ ꯁꯕꯔ ꯇꯧꯕꯒꯤ ꯊꯥꯅꯤ꯫ ꯍꯥꯏꯔꯤꯕ ꯊꯥ ꯑꯁꯤ ꯀꯔꯤꯅꯣ? ꯁꯕꯔ ꯇꯧꯕꯒꯤ ꯊꯥꯅꯤ꯫ ꯁꯕꯔꯒꯤ ꯃꯦꯔꯦ ꯃꯣꯍꯇꯔꯝ ꯃꯈꯜ ꯈꯔ ꯊꯣꯛꯏ꯫ ꯑꯍꯥꯟꯕꯗ ꯁꯕꯔꯦ ꯇꯥꯑꯠ, ꯁꯕꯔ ꯑꯂꯜ ꯏꯇꯥꯑꯠ, ꯁꯕꯔ ꯑꯂꯜ ꯃꯑꯥꯁꯤ, ꯁꯕꯔ ꯑꯂꯜ ꯃꯨꯁꯤꯕꯠ꯫ ꯑꯩꯈꯣꯏꯅ ꯑꯋꯥꯕꯗ ꯑꯋꯥꯕ ꯈꯥꯡꯕꯗꯨꯕꯨ ꯁꯕꯔꯅꯦꯅ ꯈꯜꯂꯤ꯫ ꯃꯦꯔꯦ ꯃꯣꯍꯇꯔꯝ, ꯃꯗꯨꯁꯨ ꯁꯕꯔꯅꯤ꯫ ꯇꯧꯕꯇꯕꯨ ꯄꯣꯠꯁꯛ ꯑꯅꯤ ꯑꯃꯁꯨ ꯁꯕꯔꯗ ꯆꯜꯂꯤ꯫ ꯑꯜꯂꯥꯍꯒꯤ ꯍꯨꯀꯨꯝ ꯏꯟꯕ ꯃꯇꯝꯗ ꯑꯩꯉꯣꯟꯗ ꯑꯋꯥꯕ ꯃꯥꯌꯣꯛꯅꯔꯤꯕꯗꯣ, ꯃꯗꯨꯗꯒꯤꯁꯨ ꯑꯩ ꯁꯕꯔ ꯇꯧꯕ꯫ ꯍꯥꯏꯔꯤꯕꯁꯤ ꯔꯣꯖꯥꯒ ꯀꯌꯥꯝ ꯃꯔꯤ ꯂꯩꯅꯒꯦ ꯍꯥꯏꯕ ꯃꯇꯝꯗ, ꯔꯝꯖꯥꯅꯨꯜ ꯃꯨꯕꯥꯔꯛꯀꯤ ꯊꯥꯁꯤꯗ ꯆꯥꯕ ꯊꯛꯄ, ꯅꯨꯃꯤꯠ ꯊꯣꯛꯄꯗꯒꯤꯅ ꯅꯨꯃꯤꯠ ꯆꯪꯕ ꯐꯥꯎꯕ ꯆꯥꯕ ꯌꯥꯗꯦ꯫ ꯍꯥꯏꯔꯤꯕ ꯑꯔꯥꯝꯕ ꯐꯥꯎꯔꯛꯄ, ꯈꯧꯔꯥꯡꯕ ꯄꯣꯛꯂꯛꯄ, ꯃꯁꯤꯒꯤ ꯃꯌꯥꯝꯁꯤꯡ ꯑꯁꯤꯕꯨ ꯅꯍꯥꯛꯅ ꯀꯩꯗꯧꯔꯒ ꯊꯝꯕ? ꯁꯕꯔ ꯇꯧꯕ, ꯃꯁꯤꯁꯨ ꯁꯕꯔꯅꯤ꯫ ꯑꯗꯨꯗꯤ ꯀꯔꯤꯅ ꯍꯥꯏꯒꯦ? ꯍꯥꯏꯔꯤꯕ ꯊꯥ ꯑꯁꯤ ꯀꯔꯤꯒꯤ ꯊꯥꯅꯣ? ꯁꯕꯔꯒꯤ ꯊꯥꯅꯤ꯫ ꯑꯗꯨꯒ ꯑꯃꯨꯛꯀꯁꯨ ꯍꯥꯏꯔꯤꯕ ꯊꯥ ꯑꯁꯤ ꯀꯔꯤꯒꯤ ꯊꯥꯅꯣ? ꯏꯇꯥꯑꯠꯀꯤ ꯊꯥꯅꯤ꯫ ꯑꯜꯂꯥꯍꯅ ꯇꯧ ꯍꯥꯏꯕ ꯊꯕꯛꯇꯣ ꯇꯧꯕꯤꯕ, ꯑꯜꯂꯥꯍꯅ ꯇꯧꯒꯅꯨ ꯍꯥꯏꯕ ꯊꯕꯛꯇꯣ ꯃꯗꯨꯗꯒꯤ ꯕꯥꯖ ꯑꯣꯏꯕ, ꯍꯥꯏꯕꯗꯤ ꯇꯧꯗꯕ, ꯃꯗꯨꯒꯤ ꯊꯥꯅꯤ꯫ ꯍꯥꯏꯔꯤꯕ ꯊꯥ ꯑꯁꯤ ꯀꯔꯤ ꯊꯥꯅꯣ? ꯒꯝꯈꯥꯔꯤꯒꯤ, ꯑꯜꯃꯋꯥꯁꯥ ꯍꯥꯏ ꯑꯔꯕꯤꯗ꯫ ꯑꯃꯅ ꯑꯃꯒꯤ ꯑꯋꯥꯕ ꯃꯇꯦꯡ ꯇꯧꯅꯕ, ꯍꯝꯗꯔꯗꯤ ꯇꯧꯅꯕꯒꯤ ꯊꯥꯅꯤ꯫ ꯀꯦ ꯑꯩꯒꯤ ꯊꯪꯅꯕꯗ ꯂꯩꯔꯤꯕ, ꯀꯩꯔꯣꯏ ꯂꯩꯀꯥꯏꯗ ꯂꯩꯔꯤꯕ ꯃꯤꯑꯣꯏ ꯑꯃ ꯁꯦꯍꯔꯤꯒꯤ ꯏꯟꯇꯖꯥꯝ ꯂꯩꯇ꯭ꯔꯦ, ꯃꯗꯨ ꯑꯩꯅ ꯁꯦꯍꯔꯤꯒꯤ ꯄꯤꯔꯉꯥꯏꯒꯤ ꯍꯣꯠꯅꯕ, ꯏꯐꯇꯥꯔꯤꯒꯤ ꯃꯉꯣꯟꯗ ꯏꯟꯇꯖꯥꯝ ꯂꯩꯇ꯭ꯔꯦ, ꯑꯋꯥꯕ ꯃꯥꯌꯣꯛꯅꯔꯦ, ꯆꯥꯅ ꯊꯛꯅꯕ ꯃꯥꯌꯣꯛꯅꯔꯦ, ꯑꯋꯥꯕ, ꯃꯗꯨꯕꯨ ꯑꯩꯅ ꯃꯉꯣꯟꯗ ꯉꯝꯖꯕ ꯃꯇꯦꯡ ꯇꯧꯕ, ꯃꯗꯨꯒꯤꯁꯨ ꯊꯥꯅꯤ꯫ ꯍꯥꯏꯔꯤꯕ ꯊꯥ ꯑꯁꯤꯗꯅꯤ, ꯃꯦꯔꯦ ꯃꯣꯍꯇꯔꯝ ꯕꯨꯖꯨꯔꯒꯣ ꯑꯣꯔ ꯗꯣꯁꯇꯣ, ꯉꯁꯥꯏꯒꯤ ꯍꯥꯏꯈ꯭ꯔꯤꯕ ꯃꯌꯥꯝꯁꯤꯡ ꯑꯗꯨ ꯄꯥꯡꯊꯣꯛꯂꯕ ꯃꯇꯨꯡꯗꯅꯤ ꯑꯜꯂꯥꯍ ꯔꯕꯨꯜ ꯏꯖꯠꯅ ꯊꯥ ꯑꯁꯤꯗ ꯂꯩꯔꯤꯕ ꯕꯟꯗꯥꯒꯤ ꯂꯩꯔꯝꯕ ꯕꯨꯔꯥꯏꯁꯤꯡ ꯑꯗꯨ ꯃꯤꯇꯥꯏꯕꯤ ꯑꯃꯁꯨꯡ ꯗꯔꯖꯥꯠ ꯕꯨꯂꯟ ꯇꯧꯕꯤ꯫ ꯗꯔꯖꯥꯠ ꯍꯥꯏꯔꯒ ꯑꯩꯈꯣꯏ ꯃꯁꯤꯗ ꯑꯩꯈꯣꯏ ꯒ꯭ꯌꯥꯟ ꯑꯃ ꯇꯥꯕꯤꯌꯨ꯫ ꯀꯅꯥꯒꯨꯝꯕ ꯅꯨꯄꯥ ꯑꯃ ꯗꯤꯄꯥꯔꯠꯃꯦꯟ ꯑꯃꯗ ꯊꯕꯛ ꯇꯧꯔꯦ, ꯗꯤꯄꯥꯔꯠꯃꯦꯟꯗꯨꯗ ꯃꯥꯒꯤ ꯂꯦꯚꯦꯜ ꯃꯌꯥꯝ ꯑꯃ ꯈꯥꯏꯗꯣꯛꯑꯦꯕ꯫ ꯃꯗꯨꯒꯤ ꯃꯇꯨꯡꯗ ꯃꯗꯨꯒꯤ ꯃꯥꯏ ꯃꯊꯛꯇ ꯃꯥ, ꯃꯥꯏ ꯃꯊꯛꯇ ꯃꯥ, ꯃꯥꯏ ꯃꯊꯛꯇ ꯃꯥ꯫ ꯑꯗꯨꯒꯨꯝꯅ ꯑꯜꯂꯥꯍ ꯔꯕꯨꯜ ꯏꯖꯠꯅ ꯑꯩꯈꯣꯏꯗ ꯄꯤꯒꯅꯤ ꯍꯥꯏꯔꯤꯕ ꯖꯟꯅꯠ ꯑꯁꯦ, ꯖꯟꯅꯠ ꯑꯁꯤ ꯂꯦꯚꯦꯜ ꯑꯃꯒꯤ ꯑꯣꯏꯔꯣꯏ꯫ ꯖꯟꯅꯠꯀꯤ ꯂꯦꯚꯦꯜ ꯃꯌꯥꯝ ꯑꯃ ꯂꯩꯒꯅꯤ, ꯄ꯭ꯔꯃꯣꯁꯟꯒꯤ ꯃꯑꯣꯡꯗ꯫ ꯃꯗꯨꯒꯤ ꯃꯇꯨꯡꯗ ꯃꯥ, ꯃꯥꯏ ꯃꯊꯛꯇ ꯃꯥ, ꯃꯥꯏ ꯃꯊꯛꯇ ꯃꯥ꯫ ꯑꯗꯨ ꯑꯜꯂꯥꯍ ꯔꯕꯨꯜ ꯏꯖꯠꯅ ꯔꯝꯖꯥꯟ ꯑꯁꯤꯒꯤ ꯕꯔꯀꯠꯇꯒꯤ ꯃꯥꯒꯤ ꯗꯔꯖꯥꯠꯁꯨ ꯕꯨꯂꯟ ꯇꯧꯕꯤꯒꯅꯤ꯫ ꯀꯔꯝꯕ ꯃꯤꯑꯣꯏꯒꯤ ꯉꯁꯥꯏꯒꯤ ꯍꯥꯏꯈ꯭ꯔꯤꯕ ꯃꯌꯥꯝꯁꯤꯡ ꯑꯗꯨ ꯑꯗꯥ ꯇꯧꯔꯕ, ꯅꯥꯀꯣꯡꯒꯤ, ꯃꯤꯠꯀꯤ, ꯀꯣꯛꯀꯤ, ꯁꯨꯃꯥꯏꯅ ꯇꯧꯗꯅ ꯍꯛꯆꯥꯡꯒꯤ ꯀꯌꯥꯠ ꯈꯨꯗꯤꯡꯃꯛꯀꯤ ꯔꯣꯖꯥ ꯍꯦꯜꯂꯕ, ꯍꯦꯜꯂꯕ ꯃꯇꯨꯡꯗ ꯍꯥꯏꯈ꯭ꯔꯤꯕ ꯃꯌꯥꯝꯁꯤꯡ ꯑꯗꯨꯗ ꯑꯃꯜ ꯇꯧꯔꯕ ꯃꯤꯑꯣꯏꯁꯤꯡ ꯑꯗꯨꯒꯤꯗꯃꯛꯇ ꯑꯜꯂꯥꯍ ꯔꯕꯨꯜ ꯏꯖꯠꯅ ꯀꯩꯗꯧꯕꯤꯅꯦꯕ? ꯃꯥꯒꯤ ꯕꯨꯔꯥꯏ, ꯃꯥꯒꯤ ꯐꯠꯇꯕꯁꯤꯡ ꯑꯗꯨ ꯃꯨꯊꯠꯄꯤꯔꯒ ꯃꯥꯒꯤ ꯗꯔꯖꯥꯠ ꯕꯨꯂꯟ ꯇꯧꯕꯤꯒꯅꯤ꯫ ꯑꯃꯁꯨꯡ ꯃꯥꯒꯤ ꯒꯨꯅꯥꯁꯤꯡ ꯑꯗꯨꯁꯨ ꯑꯜꯂꯥꯍ ꯔꯕꯨꯜ ꯏꯖꯠꯅ ꯆꯥꯝꯊꯣꯛꯄꯤꯒꯅꯤ꯫ ꯍꯥꯏꯔꯤꯕ ꯊꯥ ꯑꯁꯤ ꯑꯜꯂꯥꯍꯒꯤ ꯍꯥꯏꯖ ꯅꯣꯟꯖꯔꯒ ꯑꯩꯕꯨ ꯀꯣꯛꯍꯜꯍꯧꯅꯕ ꯊꯥꯅꯤ꯫ ꯑꯃꯗꯤ ꯍꯔꯥꯎ ꯄꯥꯎꯖꯦꯜꯅꯤ, ꯊꯥꯒꯠꯂꯉꯥꯏꯒꯤꯅꯤ꯫ ꯑꯗꯨꯝꯂꯕ ꯃꯤꯑꯣꯏ ꯑꯜꯂꯥꯍ ꯔꯕꯨꯜ ꯏꯖꯠꯅ ꯄꯤꯔꯛꯂꯕ ꯅꯤꯌꯥꯃꯠꯁꯤꯡ ꯑꯗꯨ ꯂꯧꯍꯧꯔꯒ ꯃꯥꯒꯤ ꯒꯨꯅꯥ ꯀꯣꯛꯍꯧꯔꯕ, ꯆꯥꯝꯍꯧꯔꯕ꯫ ꯃꯦꯔꯦ ꯃꯣꯍꯇꯔꯝ ꯕꯨꯖꯨꯔꯒꯣ ꯑꯣꯔ ꯗꯣꯁꯇꯣ, ꯑꯩꯈꯣꯏ ꯃꯁꯤꯒꯤ ꯊꯥ ꯑꯁꯤꯒꯤ ꯈꯌꯥꯜ ꯇꯧꯕ ꯇꯉꯥꯏ ꯐꯗꯦ꯫ ꯁꯂꯐꯦ ꯁꯥꯂꯤꯍꯤꯟꯁꯤꯡꯒꯤ ꯃꯇꯥꯡꯗ ꯑꯁꯨꯝꯅ ꯂꯥꯛꯏ, ꯀꯥꯅ ꯁꯂꯐꯨ ꯁꯥꯂꯤꯍꯤꯟ يدعو الله 6 شهر أن يبلغهم رمضان꯫ ꯃꯃꯥꯡꯗ ꯍꯧꯈꯤꯕ ꯑꯆꯧ ꯑꯆꯧꯕ ꯎꯂꯃꯥꯁꯤꯡ ꯑꯗꯣ ꯔꯝꯖꯥꯟ ꯊꯥꯒꯤ ꯕꯔꯀꯠꯁꯤ ꯍꯥꯁꯤꯜ ꯇꯧꯍꯧꯅꯕꯒꯤꯗꯃꯛꯇ, ꯔꯝꯖꯥꯟꯒꯤ welcome ꯇꯧꯔꯉꯥꯏꯒꯤꯗꯃꯛꯇ ꯊꯥ 6 ꯃꯃꯥꯡꯗꯒꯤ ꯔꯣꯖꯥ ꯍꯦꯜꯂꯤ꯫ ꯊꯥ 6 ꯃꯃꯥꯡꯗꯒꯤ ꯔꯣꯖꯥ ꯍꯦꯜꯂꯤ꯫ ꯃꯦꯔꯦ ꯃꯣꯍꯇꯔꯝ, ꯌꯦꯡꯉꯨ꯫ ꯑꯗꯨꯒ ꯀꯔꯤꯅꯁꯨ ꯍꯥꯏꯒꯦꯗ, كان من دعائهم، ꯃꯈꯣꯏꯒꯤ ꯗꯨꯋꯥꯁꯤꯡꯗ ꯀꯔꯤꯅ ꯍꯥꯏ? اللهم سلمني رمضان꯫ ꯌꯥ ꯑꯜꯂꯥꯍ, ꯔꯝꯖꯥꯟꯁꯦ ꯑꯩꯒꯤꯗꯃꯛꯇ ꯅꯍꯥꯛꯅ ꯁꯂꯥꯃꯠꯇ ꯊꯝꯕꯤꯌꯨ꯫ وسلمني رمضان، ꯑꯃꯁꯨꯡ ꯑꯩꯕꯨꯁꯨ ꯔꯝꯖꯥꯟꯒꯤ, ꯃꯥꯕꯨꯁꯨ ꯔꯝꯖꯥꯟꯒꯤ, ꯔꯝꯖꯥꯟ ꯑꯁꯤꯁꯨ ꯑꯩꯒꯤꯗꯃꯛꯇ ꯍꯤꯐꯥꯖꯠꯇ ꯊꯝꯕꯤꯌꯨ, ꯑꯃꯁꯨꯡ ꯑꯩꯕꯨꯁꯨ ꯔꯝꯖꯥꯟꯒꯤꯗꯃꯛꯇ ꯍꯤꯐꯥꯖꯠꯇ ꯇꯧꯕꯤꯌꯨ꯫ ꯍꯥꯏꯕꯗꯤ ꯑꯜꯂꯥꯍ ꯔꯕꯨꯜ ꯏꯖꯠꯇ ꯀꯔꯤ ꯍꯥꯏꯅ ꯃꯥꯅ ꯗꯨꯋꯥ ꯇꯧꯔꯦ? ꯌꯥ ꯑꯜꯂꯥꯍ, ꯅꯍꯥꯛꯅ ꯑꯩꯕꯨ ꯑꯅꯥ ꯑꯌꯦꯛꯇꯒꯤ ꯀꯥꯏꯊꯣꯛꯄꯤꯌꯨ ꯑꯃꯁꯨꯡ ꯐꯠꯇꯕ ꯒꯨꯅꯥ ꯇꯧꯔꯝꯃꯤꯕ ꯃꯌꯥꯝꯁꯤꯡꯗꯒꯤ ꯀꯣꯛꯄꯤꯌꯨ, ꯑꯃꯗꯤ ꯑꯜꯂꯥꯍ ꯅꯍꯥꯛꯅ ꯄꯥꯡꯒꯜ ꯊꯧꯅꯥꯒ ꯂꯣꯏꯅꯅ ꯑꯩꯕꯨ ꯊꯝꯕꯤꯔꯒ ꯔꯝꯖꯥꯅꯨꯜ ꯃꯨꯕꯥꯔꯛꯀꯤ ꯊꯥ ꯑꯁꯦ ꯔꯣꯖꯥ ꯍꯦꯟꯕ ꯉꯝꯍꯟꯕꯤꯌꯨꯅ ꯃꯣꯏꯅ ꯗꯨꯋꯥ ꯇꯧꯔꯝꯃꯤ꯫ ꯑꯜꯂꯥꯍ ꯔꯕꯨꯜ ꯏꯖꯠꯅ ꯑꯩꯈꯣꯏ ꯈꯨꯗꯤꯡꯕꯨ ꯔꯝꯖꯥꯅꯨꯜ ꯃꯨꯕꯥꯔꯛꯀꯤ ꯊꯥ ꯑꯁꯤ ꯃꯇꯤꯛ ꯃꯒꯨꯟ ꯂꯩꯅ ꯍꯦꯟꯕ ꯉꯝꯕꯒꯤ ꯇꯧꯐꯤꯛ ꯄꯤꯅꯕꯤꯕ ꯑꯣꯏꯁꯅꯨ꯫ ꯏꯟꯁꯥ ꯑꯜꯂꯥꯍ, ꯃꯁꯤꯒꯤ ꯃꯇꯨꯡꯗ ꯋꯥꯐꯝ ꯃꯌꯥꯝ ꯑꯃ ꯂꯥꯛꯀꯅꯤ꯫ ꯑꯅꯤꯁꯨꯕ ꯁꯔꯨꯛꯇ ꯑꯃꯨꯛ ꯇꯥꯃꯤꯟꯅꯔꯁꯤ꯫ السلام عليكم ورحمة الله وبركاته.